ꯃꯣꯔꯦꯗ ꯅꯝꯗꯨꯅ ꯁꯦꯀ꯭ꯌꯨꯔꯤꯇꯤꯁꯤꯡ ꯄꯨꯁꯤꯟꯒꯗꯕꯅꯤ꯫ ꯇꯧꯒꯦ ꯍꯥꯏꯔꯕꯗꯤ ꯁꯕ ꯏꯟꯁꯄꯦꯛꯇꯔ ꯑꯃꯅꯁꯨ ꯑꯗꯨꯃꯛ ꯉꯝꯕ ꯊꯕꯛꯅꯤ꯫ ꯑꯦꯛꯁ DGP Joykumar. State ꯑꯁꯤꯒꯤ ꯀꯣꯛ ꯁꯥꯅꯕꯒꯤ ꯃꯔꯝ ꯑꯣꯏꯔꯤꯕ ꯗ꯭ꯔꯒ, ꯂꯥꯜꯍꯧꯕ ꯑꯃꯗꯤ ꯑꯥꯏꯟꯅ ꯌꯥꯗꯕ ꯃꯤꯇꯣꯞ ꯀꯌꯥ ꯑꯃ ꯆꯪꯁꯤꯜꯂꯛꯂꯤꯕ ꯑꯁꯤ ꯃ꯭ꯌꯥꯟꯃꯥꯔꯒ ꯁ꯭ꯇꯦꯠ ꯑꯁꯤꯒ ꯇꯥꯏꯅꯔꯤꯕ ꯃꯣꯔꯦ ꯐꯥꯎꯔꯒ ꯆꯪꯂꯛꯄ ꯉꯥꯛꯇꯅꯤ꯫ ꯂꯣ ꯑꯦꯟ ꯑꯣꯔꯗꯔ ꯉꯥꯛꯄ ꯍꯥꯏꯕ ꯑꯁꯤ ꯁ꯭ꯇꯦꯠꯀꯤ ꯃꯊꯧꯅꯤ꯫ ꯃꯔꯝ ꯑꯗꯨꯅ ꯍꯧꯖꯤꯛ ꯃꯣꯔꯦꯗ ꯂꯩꯔꯤꯕ ꯃꯅꯤꯄꯨꯔ ꯄꯨꯂꯤꯁ ꯑꯃꯗꯤ BSFꯇ ꯑꯦꯇꯦꯛ ꯆꯠꯊꯔꯛꯂꯤꯕ ꯑꯁꯤꯒꯤ ꯔꯤꯏꯟꯐꯣꯔꯁꯃꯦꯟ ꯑꯣꯏꯅ ꯆꯪꯈꯤꯕ ꯁ꯭ꯇꯦꯠꯀꯤ ꯁꯦꯀ꯭ꯌꯨꯔꯤꯇꯤ ꯄꯥꯔꯁꯅꯦꯜꯁꯤꯡ ꯇꯦꯡꯅꯧꯄꯜꯗ ꯅꯨꯃꯤꯠ 4ꯅꯤ 5ꯅꯤ ꯄꯜꯂꯒ ꯂꯩꯔꯤꯕ ꯑꯁꯤ ꯅꯝꯗꯨꯅ ꯆꯪꯁꯤꯜꯍꯟꯒꯗꯕꯅꯤ꯫ ꯂꯝꯕꯤ ꯊꯤꯡꯂꯤꯕ ꯑꯁꯤꯗꯤ ꯁꯕ ꯏꯟꯁꯄꯦꯛꯇꯔ ꯑꯃꯅ ꯐꯥꯎꯕ ꯃꯍꯥꯛꯀꯤ ꯀꯃꯥꯟꯗ ꯑꯗꯨꯃꯛ ꯂꯣꯏꯅꯃꯛ ꯇꯛꯊꯣꯛꯄ ꯉꯝꯕꯒꯤ ꯃꯄꯥꯡꯒꯜ ꯂꯩꯔꯤꯕꯅꯤ ꯍꯥꯏꯅ ꯍꯥꯟꯅꯒꯤ ꯁ꯭ꯇꯦꯠ ꯑꯁꯤꯒꯤ ꯗꯤꯔꯦꯛꯇꯔ ꯖꯦꯅꯔꯦꯜ ꯑꯣꯐ ꯄꯨꯂꯤꯁ ꯑꯣꯏꯔꯝꯕ ꯌꯨꯝꯅꯥꯝ ꯖꯣꯏꯀꯨꯃꯥꯔꯅ ꯐꯣꯡꯗꯣꯛꯈ꯭ꯔꯦ꯫ ꯉꯔꯥꯡ ꯅꯨꯡꯊꯤꯜ ꯄꯥꯎꯃꯤ ꯈꯔꯒ ꯑꯈꯟꯅꯅ ꯌꯨꯝꯅꯥꯝ ꯖꯣꯏꯀꯨꯃꯥꯔꯒ ꯃꯍꯥꯛꯀꯤ ꯌꯨꯝꯗ ꯎꯅꯕ ꯑꯃꯗ ꯍꯥꯏ, ꯂꯣ ꯑꯦꯟ ꯑꯣꯔꯗꯔ ꯉꯥꯛꯄ ꯍꯥꯏꯕ ꯑꯁꯤ ꯁ꯭ꯇꯦꯠ ꯒꯚꯔꯟꯃꯦꯟꯠꯀꯤ ꯍꯣꯝ ꯗꯤꯄꯥꯔꯠꯃꯦꯟꯠꯀꯤ ꯃꯊꯧꯅꯤ꯫ ꯃꯣꯔꯦꯗ ꯂꯩꯔꯤꯕ ꯃꯅꯤꯄꯨꯔ ꯄꯨꯂꯤꯁ ꯑꯃꯁꯨꯡ BSFꯇ ꯑꯦꯇꯦꯛ ꯆꯠꯊꯔꯛꯂꯤꯕ ꯑꯁꯤꯒꯤ ꯔꯤꯏꯟꯐꯣꯔꯁꯃꯦꯟ ꯑꯣꯏꯅ ꯆꯪꯈꯤꯕ ꯁꯦꯀ꯭ꯌꯨꯔꯤꯇꯤꯁꯤꯡꯕꯨ ꯂꯝꯕꯤ ꯊꯠꯆꯤꯟꯗꯨꯅ ꯊꯤꯡꯕ ꯍꯥꯏꯕ ꯑꯁꯤ ꯂꯥꯏꯕꯛ ꯊꯤꯕꯅꯤ꯫ ꯃꯣꯔꯦ ꯍꯥꯏꯔꯤꯕ ꯃꯐꯝ ꯑꯁꯤ ꯏꯟꯗꯤꯌꯥꯒꯤ ꯑꯣꯏꯕ ꯒꯦꯠꯋꯦ ꯇꯨ ꯏꯁ ꯍꯥꯏꯗꯨꯅ ꯌꯥꯝꯅ ꯃꯔꯨꯑꯣꯏꯕ ꯃꯐꯝ ꯑꯃꯅꯤ꯫ ꯍꯧꯖꯤꯛ ꯃ꯭ꯌꯥꯟꯃꯥꯔꯒꯤ ꯆꯤꯟ ꯁ꯭ꯇꯦꯠꯇꯒꯤ ꯆꯪꯁꯤꯜꯂꯛꯄ ꯃꯤꯂꯤꯇꯦꯟꯠꯁꯤꯡꯅ ꯁ꯭ꯇꯦꯠ ꯑꯁꯤꯗ ꯂꯩꯔꯤꯕ ꯀꯨꯀꯤꯒꯤ ꯁꯨꯗ ꯂꯩꯔꯤꯕ ꯃꯤꯂꯤꯇꯦꯟꯠꯁꯤꯡꯒ ꯄꯨꯜꯂꯒ ꯇꯝꯄꯥꯛꯇ ꯂꯩꯔꯤꯕ ꯃꯤꯇꯩꯁꯤꯡꯗ ꯑꯦꯇꯦꯛ ꯇꯧꯔꯤ ꯍꯥꯏꯕꯒꯤ ꯋꯥꯐꯝ ꯂꯩꯔꯦ꯫ ꯂꯣꯏꯅꯅ ꯃꯍꯥꯛꯅ DGP ꯑꯣꯏꯔꯤꯉꯩ ꯃꯇꯝꯗꯁꯨ ꯏꯟꯐꯤꯜꯇ꯭ꯔꯦꯇꯔ ꯀꯌꯥ ꯑꯃ ꯆꯪꯁꯤꯜꯂꯛꯄꯒꯤ ꯋꯥꯐꯝ ꯂꯩꯈꯤ꯫ ꯂꯣꯏꯅꯅ ꯃꯣꯔꯦ ꯍꯥꯏꯔꯤꯕ ꯃꯐꯝ ꯑꯁꯤ ꯐꯥꯎꯔꯒ ꯗ꯭ꯔꯒ ꯑꯃꯗꯤ ꯑꯥꯏꯟꯅ ꯌꯥꯗꯕ ꯄꯣꯠꯂꯝ ꯀꯌꯥ ꯑꯃ ꯄꯨꯁꯤꯜꯂꯛꯂꯤ ꯍꯥꯏꯕꯒꯤ ꯋꯥꯐꯝ ꯂꯩꯔꯦ꯫ ꯃꯔꯝ ꯑꯗꯨꯅ ꯍꯥꯏꯔꯤꯕ ꯑꯥꯏꯟꯅ ꯌꯥꯗꯕ ꯀꯌꯥ ꯑꯁꯤ ꯃꯣꯔꯦꯗ ꯁꯦꯀ꯭ꯌꯨꯔꯤꯇꯤ ꯃꯇꯤꯛ ꯆꯥꯅ ꯊꯝꯂꯒ ꯊꯠꯍꯧꯗꯕ ꯇꯥꯔꯒꯗꯤ ꯃꯁꯥꯅ ꯑꯗꯨꯃꯛ ꯄꯥꯝꯗꯕ ꯀꯌꯥ ꯑꯃ ꯊꯣꯛꯂꯛꯄ ꯇꯥꯕꯅꯤ꯫ ꯃꯔꯝ ꯑꯗꯨꯅ ꯍꯥꯏꯔꯤꯕ ꯄꯥꯝꯗꯕ ꯄꯣꯠꯂꯝꯁꯤꯡ ꯄꯨꯁꯤꯜꯂꯛꯄ ꯂꯣꯏꯅꯅ ꯑꯥꯏꯟꯅ ꯌꯥꯗꯕ ꯃꯤꯑꯣꯏ ꯀꯌꯥ ꯑꯃ ꯆꯪꯁꯤꯜꯂꯛꯂꯤꯕꯁꯤꯡ ꯑꯁꯤ ꯊꯤꯡꯒꯦ ꯍꯥꯏꯕ ꯇꯥꯔꯒꯗꯤ ꯃꯣꯔꯦꯗ ꯁꯦꯀ꯭ꯌꯨꯔꯤꯇꯤ ꯃꯇꯤꯛ ꯆꯥꯅ ꯊꯝꯕ ꯃꯊꯧ ꯇꯥꯏ꯫ ꯁ꯭ꯇꯦꯠ ꯑꯁꯤꯗ ꯃꯦꯒꯤ ꯇꯥꯡ 3ꯗꯒꯤ ꯊꯣꯛꯂꯛꯈꯤꯕ ꯏꯔꯥꯡ ꯑꯁꯤꯒꯤ ꯃꯇꯨꯡꯗ ꯁ꯭ꯇꯦꯠ ꯑꯁꯤꯗ ꯑꯥꯔꯇꯤꯀꯜ 355 ꯑꯁꯤ ꯆꯠꯅꯕ꯭ꯔꯥ ꯆꯠꯅꯗꯕ꯭ꯔꯥ ꯍꯥꯏꯕ ꯑꯗꯨꯁꯨ ꯃꯤꯌꯥꯝꯗ ꯆꯃꯝꯅꯔꯒ ꯊꯝꯂꯦ꯫ ꯑꯥꯔꯇꯤꯀꯜ 355 ꯆꯠꯅꯔꯒꯅ ꯁ꯭ꯇꯦꯠ ꯑꯁꯤꯒꯤ ꯂꯣ ꯑꯦꯟ ꯑꯣꯔꯗꯔ ꯑꯁꯤ ꯁꯦꯟꯇꯔꯒꯤ ꯃꯈꯥꯗ ꯌꯦꯡꯁꯤꯟꯒꯗꯕꯅꯤ꯫ ꯃꯔꯝ ꯑꯗꯨꯅ ꯆꯠꯅꯒꯦꯔꯥ ꯆꯠꯅꯔꯣꯏꯔꯥ, ꯁ꯭ꯇꯦꯠꯀꯤ ꯂꯣ ꯑꯦꯟ ꯑꯣꯔꯗꯔ ꯉꯥꯛꯄ ꯍꯥꯏꯕꯁꯤꯗꯤ ꯁꯦꯟꯇꯔ ꯑꯃꯁꯨꯡ ꯁ꯭ꯇꯦꯠ ꯒꯚꯔꯟꯃꯦꯟꯠ ꯑꯅꯤꯃꯛꯀꯤ ꯔꯦꯁꯄꯣꯟꯁꯤꯕꯤꯂꯤꯇꯤꯅꯤ꯫ ꯁꯦꯀ꯭ꯌꯨꯔꯤꯇꯤꯁꯤꯡ ꯆꯠꯄꯗ ꯊꯤꯡꯂꯤꯕ ꯑꯁꯤ ꯇꯝꯄꯥꯛꯀꯤ ꯂꯝꯗꯁꯨ ꯊꯣꯛꯇꯕ ꯅꯠꯇꯦ꯫ ꯑꯗꯨꯕꯨ ꯇꯝꯄꯥꯛꯀꯤ ꯂꯝꯗ ꯑꯊꯤꯡꯕ ꯄꯤꯔꯤꯕꯁꯤꯡ ꯑꯗꯨ ꯁꯦꯀ꯭ꯌꯨꯔꯤꯇꯤꯁꯤꯡꯅ ꯇꯤꯌꯔ ꯒ꯭ꯌꯥꯁ, ꯄ꯭ꯂꯥꯁꯇꯤꯛ ꯕꯨꯂꯦꯠ ꯀꯥꯞꯇꯨꯅ ꯇꯥꯟꯈꯥꯏꯔꯒ ꯑꯗꯨꯃꯛ ꯁꯦꯀ꯭ꯌꯨꯔꯤꯇꯤꯁꯤꯡ ꯅꯝꯗꯨꯅ ꯆꯠꯂꯦ꯫ ꯍꯥꯏꯔꯤꯕ ꯊꯧꯑꯣꯡ ꯑꯁꯤ ꯇꯦꯡꯅꯧꯄꯜꯗ ꯂꯝꯕꯤ ꯊꯤꯡꯂꯤꯕꯁꯤꯡ ꯑꯗꯨꯒꯤ ꯃꯊꯛꯇ ꯆꯠꯊꯗ꯭ꯔꯤꯕꯅ ꯀꯔꯤꯒꯤꯅꯣ? ꯇꯧꯗ꯭ꯔꯒꯅ ꯁꯦꯀ꯭ꯌꯨꯔꯤꯇꯤꯒꯤ ꯇꯤꯝ ꯑꯗꯨꯗ ꯌꯥꯎꯔꯤꯕ ꯔꯦꯁꯄꯣꯟꯁꯤꯕꯤꯂꯤꯇꯤ ꯑꯣꯏꯕ ꯁꯦꯀ꯭ꯌꯨꯔꯤꯇꯤ ꯄꯥꯔꯁꯅꯦꯜꯁꯤꯡ ꯑꯦꯛꯁꯄ꯭ꯂꯦꯅꯦꯁꯟ ꯀꯣꯜ ꯇꯧꯕ ꯌꯥꯏ꯫ ꯑꯗꯨꯒ ꯁ꯭ꯇꯦꯠ ꯑꯁꯤꯒꯤ ꯁꯦꯀ꯭ꯌꯨꯔꯤꯇꯤ ꯑꯦꯗꯚꯥꯏꯖꯔ ꯑꯃꯁꯨꯡ ꯁ꯭ꯇꯦꯠꯀꯤ ꯆꯤꯐ ꯃꯤꯅꯤꯁꯇꯔꯅ ꯑꯊꯤꯡꯕ ꯑꯁꯤ ꯅꯝꯈꯥꯏꯗꯨꯅ ꯆꯠꯇ꯭ꯔꯤꯕ ꯑꯁꯤꯒꯤ ꯄꯥꯎꯈꯨꯝꯁꯨ ꯄꯤꯕ ꯆꯨꯝꯒꯅꯤ꯫ ꯑꯁꯤꯒꯨꯝꯕ ꯐꯤꯕꯝ ꯑꯁꯤꯗ ꯍꯩꯁꯤꯡꯅ ꯊꯕꯛ ꯇꯧꯕ ꯍꯩꯕ ꯃꯅꯤꯄꯨꯔ ꯄꯨꯂꯤꯁꯀꯤ ꯑꯣꯐꯤꯁꯥꯔ ꯀꯣꯛꯊꯣꯡ ꯑꯃ ꯂꯩꯔꯦ꯫ ꯃꯤꯑꯣꯏ ꯈꯔꯅ ꯂꯝꯕꯤꯗ ꯊꯤꯡꯗꯨꯅ ꯁꯦꯀ꯭ꯌꯨꯔꯤꯇꯤ ꯆꯠꯄꯗ ꯑꯊꯤꯡꯕ ꯄꯤꯔꯤꯕ ꯑꯁꯤꯗ ꯑꯣꯐꯤꯁꯥꯔꯗꯤ ꯇꯣꯛꯈ꯭ꯔꯒ ꯁꯨꯞꯅꯒꯤ ꯁꯕ ꯏꯟꯁꯄꯦꯛꯇꯔ ꯑꯃꯅ ꯑꯗꯨꯃꯛ ꯅꯝꯈꯥꯏꯕ ꯉꯝꯕ ꯊꯕꯛꯅꯤ꯫ ꯍꯧꯖꯤꯛ ꯁ꯭ꯇꯦꯠ ꯑꯁꯤꯗ ꯊꯣꯛꯂꯤꯕ ꯏꯔꯥꯡ ꯑꯁꯤꯗ ꯁꯦꯀ꯭ꯌꯨꯔꯤꯇꯤ ꯑꯦꯗꯚꯥꯏꯖꯔꯅꯤ ꯍꯥꯏꯅ ꯂꯩꯔꯤꯕ ꯀꯨꯜꯗꯤꯞ ꯁꯤꯡ ꯑꯃꯁꯨꯡ DGP ꯔꯥꯖꯤꯕꯅ ꯊꯦꯡꯅꯅꯕꯒꯤ ꯑꯦꯛꯁꯄꯔꯤꯌꯦꯟꯁ ꯂꯩꯇꯦ ꯍꯥꯏꯅ ꯂꯧꯋꯦ꯫ ꯃꯈꯣꯏꯅ ꯈꯪꯗꯕ ꯑꯣꯏꯔꯒꯗꯤ ꯃꯈꯣꯏꯒꯤ ꯃꯈꯥꯗ ꯊꯕꯛ ꯇꯧꯔꯤꯕ ꯁꯦꯀ꯭ꯌꯨꯔꯤꯇꯤ ꯑꯣꯐꯤꯁꯥꯔꯁꯤꯡ ꯇꯥꯟꯅꯔꯒ ꯊꯕꯛ ꯇꯧꯕ ꯑꯃ ꯆꯪꯉꯦ꯫ ꯑꯥꯔꯃꯤ, ꯑꯁꯥꯝ ꯔꯥꯏꯐꯜꯁ, BSF, CRPF, ITBPꯀꯤ ꯀꯃꯥꯟ ꯇꯧꯔꯤꯕꯁꯤꯡ ꯀꯧꯔꯒ ꯂꯩꯔꯤꯕ ꯄ꯭ꯔꯣꯕ꯭ꯂꯦꯝꯁꯤꯡ ꯈꯟꯅꯔꯒ ꯁ꯭ꯇꯦꯠ ꯄꯨꯂꯤꯁꯁꯤꯡ ꯑꯁꯤ ꯊꯥꯖꯅꯕ ꯍꯣꯠꯅꯕ ꯆꯪꯉꯦ꯫ ꯇꯉꯥꯏ ꯐꯗ꯭ꯔꯒꯗꯤ ꯃꯍꯥꯛꯁꯨ ꯃꯇꯝ ꯑꯃꯗ ꯁ꯭ꯇꯦꯠ ꯑꯁꯤꯒꯤ ꯗꯤꯔꯦꯛꯇꯔ ꯖꯦꯅꯔꯦꯜ ꯑꯣꯐ ꯄꯨꯂꯤꯁ ꯑꯣꯏꯔꯝꯕꯅ ꯑꯉꯝꯕ ꯃꯇꯦꯡ ꯄꯥꯡꯅꯅꯕ ꯁꯦꯝ ꯁꯥꯔꯒ ꯂꯩꯔꯤ ꯍꯥꯏꯅꯁꯨ Y ꯖꯣꯏꯀꯨꯃꯥꯔꯅ ꯐꯣꯡꯗꯣꯛꯈꯤ꯫ ꯍꯧꯖꯤꯛ ꯊꯥ 3 ꯍꯦꯟꯅ ꯊꯣꯛꯂꯛꯂꯕ ꯏꯔꯥꯡ ꯑꯁꯤꯗ ꯅꯨꯃꯤꯠ ꯈꯨꯗꯤꯡꯒꯤ ꯂꯦꯞꯇꯅ ꯅꯣꯡꯃꯩ ꯀꯥꯞꯅꯔꯤꯕ ꯑꯁꯤ ꯇꯁꯦꯡꯅ ꯍꯥꯏꯔꯒꯗꯤ ꯅꯣꯡꯃꯩ ꯃꯔꯨꯁꯤꯡ ꯑꯁꯤ ꯅꯍꯥꯟꯅ ꯂꯣꯏꯕ ꯌꯥꯔꯕꯅꯤ꯫ ꯑꯗꯨꯕꯨ ꯂꯦꯞꯄ ꯂꯩꯇꯅ ꯀꯥꯞꯂꯤꯕ ꯃꯔꯨꯁꯤꯡ ꯑꯃꯗꯤ ꯅꯣꯡꯃꯩꯁꯤꯡ ꯑꯁꯤ ꯀꯗꯥꯏꯗꯒꯤꯅꯣ ꯍꯥꯏꯕ ꯋꯥꯍꯪ ꯂꯥꯛꯂꯦ꯫ ꯃꯣꯔꯦꯗ ꯁꯦꯀ꯭ꯌꯨꯔꯤꯇꯤ ꯂꯩꯕꯗ ꯌꯥꯅꯤꯡꯗꯕ ꯐꯣꯡꯗꯣꯛꯇꯨꯅ ꯈꯣꯡꯖꯪ ꯆꯪꯁꯤꯜꯂꯤꯕ ꯑꯃꯗꯤ ꯁꯦꯀ꯭ꯌꯨꯔꯤꯇꯤꯁꯤꯡ ꯆꯪꯕꯗ ꯑꯊꯤꯡꯕ ꯊꯝꯂꯤꯕ ꯑꯁꯤꯅ ꯑꯗꯨꯃꯛ ꯍꯥꯏꯔꯤꯕ ꯈꯨꯠꯁꯨ ꯈꯨꯠꯂꯥꯏꯁꯤꯡ ꯑꯁꯤ ꯃꯣꯔꯦꯔꯣꯝꯗꯒꯤ ꯐꯥꯎꯔꯒ ꯄꯨꯁꯤꯜꯂꯛꯄꯅꯤ ꯍꯥꯏꯕ ꯑꯁꯤ ꯇꯥꯛꯆꯔꯕꯅꯤ꯫ ꯑꯗꯨꯒ ꯍꯧꯖꯤꯛ ꯊꯥ 3 ꯁꯨꯖꯤꯜꯂꯛꯂꯕ ꯏꯔꯥꯡ ꯑꯁꯤꯗ ꯃꯤꯑꯣꯏ ꯀꯌꯥ ꯑꯃ ꯍꯥꯠꯈ꯭ꯔꯕ, ꯌꯨꯝ ꯀꯩ ꯀꯌꯥ ꯑꯃ ꯃꯩ ꯊꯥꯅꯈ꯭ꯔꯕ, ꯂꯣꯏꯅꯅ ꯃꯤꯑꯣꯏ ꯂꯤꯁꯤꯡ ꯀꯌꯥ ꯑꯃ ꯂꯥꯟꯖꯦꯟꯅꯗꯨꯅ ꯂꯩꯔꯤꯕ ꯑꯁꯤꯒꯤ ꯊꯥꯛ ꯑꯁꯤ ꯌꯧꯔꯛꯂꯤꯕ ꯑꯁꯤ ꯌꯧꯔꯝꯗꯕꯁꯨ ꯌꯥꯏ꯫ ꯃꯦ 3ꯒꯤ ꯃꯃꯥꯡꯗ ꯁ꯭ꯇꯦꯠꯀꯤ ꯆꯤꯐ ꯃꯤꯅꯤꯁꯇꯔ N ꯕꯤꯔꯦꯟꯅ ꯆꯨꯔꯆꯥꯟꯄꯨꯔꯗ ꯆꯠꯇꯨꯅ ꯁꯪꯒꯥꯒꯗꯕ ꯑꯣꯄꯟ ꯖꯤꯝ ꯑꯃ ꯃꯩ ꯊꯥꯗꯣꯛꯈꯤꯕ, ꯑꯗꯨꯒꯤ ꯃꯇꯨꯡꯗ ꯔꯦꯂꯤ ꯑꯃ ꯁꯤꯟꯈꯤꯕ ꯑꯗꯨꯗ ꯀꯔꯤꯒꯤꯗꯃꯛꯇ ꯗꯤꯁꯇ꯭ꯔꯤꯛ DC ꯑꯃꯗꯤ SPꯁꯤꯡꯅ ꯄꯥꯔꯃꯤꯁꯟ ꯄꯤꯔꯤꯕꯅꯣ? ꯁꯣꯏꯗꯅ ꯏꯔꯥꯡ ꯊꯣꯛꯀꯅꯤ ꯈꯪꯂꯕ ꯔꯦꯂꯤ ꯑꯗꯨꯗ ꯃꯇꯤꯛ ꯆꯥꯅ ꯁꯦꯀ꯭ꯌꯨꯔꯤꯇꯤ ꯉꯥꯛꯇꯨꯅ ꯏꯔꯥꯡ ꯊꯣꯛꯇꯅꯕ ꯍꯣꯠꯅꯍꯧꯗ꯭ꯔꯤꯕꯒꯤ ꯃꯔꯝꯅ ꯀꯔꯤꯒꯤꯅꯣ? ꯑꯁꯨꯝꯅ ꯁꯤꯟꯈꯤꯕ ꯔꯦꯂꯤ ꯑꯗꯨꯗ ꯁꯦꯀ꯭ꯌꯨꯔꯤꯇꯤ ꯃꯇꯤꯛ ꯆꯥꯅ ꯁꯦꯟꯅꯔꯒ ꯏꯔꯥꯡ ꯑꯗꯨ ꯂꯥꯛꯁꯤꯜꯂꯝꯂꯕꯗꯤ ꯍꯧꯖꯤꯛ ꯑꯣꯏꯔꯤꯕ ꯐꯤꯕꯝ ꯑꯁꯤꯗꯤ ꯌꯧꯔꯝꯂꯣꯏ ꯍꯥꯏꯅꯁꯨ ꯌꯨꯝꯅꯥꯝ ꯖꯣꯏꯀꯨꯃꯥꯔꯅ ꯐꯣꯡꯗꯣꯛꯈꯤ꯫